ꯉꯁꯤ ꯅꯨꯃꯤꯗꯥꯡꯋꯥꯏꯔꯝꯗ ꯐꯣꯡꯈꯤꯕ ꯄꯥꯎꯆꯦꯁꯤꯡꯗ ꯌꯥꯎꯕ ꯍꯦꯗꯂꯥꯏꯟꯁꯤꯡ ꯃꯌꯥꯝꯗ ꯄꯥꯎꯗꯝꯖꯔꯤ꯫ ꯃꯅꯤꯄꯨꯔꯒꯤ ꯅꯤꯔꯨꯄꯃꯥꯅ ꯃꯤꯁ ꯌꯨꯅꯤꯚꯔꯁ ꯏꯟꯗꯤꯌꯥꯗ ꯃꯔꯤꯁꯨꯕ ꯔꯅꯔ ꯑꯞ ꯇꯥꯈ꯭ꯔꯦ꯫ ꯔꯥꯖꯁꯊꯥꯟꯒꯤ ꯖꯣꯏꯄꯨꯔꯗ ꯄꯥꯡꯊꯣꯛꯄ ꯃꯤꯁ ꯌꯨꯅꯤꯚꯔꯁ ꯏꯟꯗꯤꯌꯥ 2025ꯀꯤ ꯒ꯭ꯔꯥꯟ ꯐꯥꯏꯅꯦꯜꯗ ꯃꯅꯤꯄꯨꯔꯒꯤ ꯁꯔꯥꯡꯊꯦꯝ ꯅꯤꯔꯨꯄꯃꯥꯅ ꯃꯔꯤꯁꯨꯕ ꯔꯅꯔ ꯑꯞꯀꯤ ꯃꯤꯡꯊꯣꯜ ꯐꯪꯈ꯭ꯔꯦ꯫ ꯒ꯭ꯔꯥꯃꯥꯅꯟꯗ ꯒ꯭ꯔꯨꯞꯅ ꯀꯦ ꯁꯦꯔꯥ ꯁꯦꯔꯥ ꯕꯣꯛꯁ ꯑꯣꯐꯤꯁꯀ ꯈꯨꯠꯁꯝꯅꯔꯒ ꯁꯤꯟꯕ ꯊꯧꯔꯝ ꯑꯗꯨꯗ ꯔꯥꯖꯁꯊꯥꯟꯒꯤ ꯃꯅꯤꯀꯥ ꯕꯤꯁ꯭ꯋꯀꯔꯃꯅ ꯃꯤꯁ ꯌꯨꯅꯤꯚꯔꯁ ꯏꯟꯗꯤꯌꯥꯒꯤ ꯃꯤꯡꯊꯣꯜ ꯐꯪꯈꯤ꯫ ꯎꯠꯇꯔ ꯄ꯭ꯔꯗꯦꯁꯀꯤ ꯇꯥꯅ꯭ꯌꯥ ꯁꯔꯃꯅ ꯐꯥꯔꯁ ꯔꯅꯔꯁ ꯑꯞ, ꯍꯔꯤꯌꯥꯅꯥꯒꯤ ꯃꯦꯍꯛ ꯙꯤꯡꯒ꯭ꯔꯥꯅ ꯁꯦꯀꯦꯟ ꯔꯅꯔꯁ ꯑꯞ ꯑꯃꯁꯨꯡ ꯍꯔꯤꯌꯥꯅꯥꯒꯤ ꯑꯃꯤꯁꯤ ꯀꯧꯁꯤꯛꯅ ꯊꯥꯔꯠ ꯔꯅꯔ ꯑꯞ ꯇꯥꯈꯤ꯫ ꯃꯔꯤꯁꯨꯕ ꯔꯅꯔ ꯑꯞ ꯇꯥꯈ꯭ꯔꯕꯤ ꯅꯤꯔꯨꯄꯃꯥ ꯃꯤꯁ ꯄꯣꯄꯨꯂꯔ ꯑꯦꯋꯥꯔꯗꯁꯨ ꯐꯪꯈꯤ꯫ ꯀꯛꯆꯤꯡ ꯈꯨꯅꯧ ꯂꯝꯍꯥꯕ ꯂꯩꯀꯥꯏꯗꯒꯤ ꯅꯤꯔꯨꯄꯃꯥꯅ ꯍꯧꯖꯤꯛ ꯄꯟꯖꯥꯕꯀꯤ ꯁꯤꯗ ꯌꯨꯅꯤꯚꯔꯁꯤꯇꯤꯗ ꯁꯥꯏꯀꯣꯂꯣꯖꯤꯗ ꯒ꯭ꯔꯦꯖꯨꯑꯦꯁꯟ ꯇꯧꯔꯤ꯫ ꯃꯍꯥꯛ ꯃꯤꯁ ꯌꯨꯅꯤꯚꯔꯁ ꯃꯅꯤꯄꯨꯔ 2025ꯀꯤ ꯃꯤꯡꯊꯣꯜ ꯐꯪꯈꯤꯕꯒ ꯂꯣꯏꯅꯅ ꯃꯦꯒꯥ ꯃꯤꯁ ꯅꯣꯔꯠ ꯏꯁ 2023 ꯑꯃꯗꯤ ꯃꯤꯁ ꯃꯅꯤꯄꯨꯔ 2022ꯒꯤ ꯃꯤꯡꯊꯣꯜꯁꯨ ꯐꯪꯈꯤ꯫ ꯂꯨꯍꯣꯡꯅꯕ ꯊꯧꯔꯥꯡ ꯇꯧꯔꯕꯤ ꯅꯨꯄꯤ ꯑꯃ ꯊꯥꯡꯅ ꯊꯤꯟꯗꯨꯅ ꯍꯥꯠꯂꯝꯂꯦ꯫ ꯃꯤꯍꯥꯠꯄ ꯅꯨꯄꯥ ꯄꯨꯂꯤꯁꯅ ꯐꯥꯔꯦ꯫ ꯄꯣꯠ ꯆꯩ ꯍꯨꯔꯥꯟꯕ ꯆꯪꯂꯛꯄ ꯑꯣꯏꯒꯅꯤ ꯍꯥꯏꯅ ꯊꯥꯖꯕ ꯅꯤꯁꯥ ꯆꯥꯕ ꯃꯤꯑꯣꯏꯁꯤꯡꯅ ꯃꯊꯪ ꯆꯍꯤꯗ ꯂꯨꯍꯣꯡꯅꯕ ꯊꯧꯔꯥꯡ ꯇꯧꯔꯤꯕꯤ ꯅꯨꯄꯤ ꯑꯃ ꯍꯥꯠꯂꯝꯂꯒ ꯃꯇꯨꯡ ꯆꯦꯟꯈꯤꯅꯕ ꯍꯣꯠꯅꯕꯗ ꯂꯩꯀꯥꯏꯒꯤ ꯃꯤꯌꯥꯝꯅ ꯃꯤꯑꯣꯏ ꯑꯃ ꯐꯥꯔꯕ ꯃꯇꯨꯡꯗ ꯄꯨꯂꯤꯁꯇ ꯁꯤꯟꯅꯈ꯭ꯔꯦ꯫ ꯃꯤꯑꯣꯏ ꯑꯅꯤꯅ ꯅꯥꯟꯊꯣꯛꯇꯨꯅ ꯆꯦꯟꯈ꯭ꯔꯦ ꯍꯥꯏꯔꯤ꯫ ꯍꯥꯏꯔꯤꯕ ꯊꯧꯗꯣꯛ ꯑꯁꯤ ꯊꯥ ꯑꯁꯤꯒꯤ 17 ꯅꯣꯡꯃꯥꯏꯖꯤꯡ ꯅꯨꯃꯤꯠꯀꯤ ꯅꯨꯃꯤꯗꯥꯡꯗ ꯀꯁꯥꯔ ꯗꯤꯁꯇ꯭ꯔꯤꯛꯀꯤ ꯃꯪꯒꯜꯄꯨꯔ ꯚꯤꯂꯦꯖꯗ ꯊꯣꯛꯈꯤꯕꯅꯤ ꯍꯥꯏꯔꯤ꯫ ꯂꯩꯈꯤꯗ꯭ꯔꯕꯤ ꯅꯨꯄꯤ ꯑꯗꯨꯒꯤ ꯃꯃꯤꯡ ꯑꯥꯔꯖꯤꯅꯥ ꯕꯦꯒꯝ ꯀꯧꯏ꯫ ꯃꯁꯥꯒꯤ ꯆꯍꯤ 22ꯔꯣꯝ ꯁꯨꯔꯦ ꯍꯥꯏꯔꯤ꯫ ꯃꯤꯌꯥꯝꯅ ꯐꯥꯔꯒ ꯄꯨꯂꯤꯁꯇ ꯈꯨꯠꯁꯤꯟꯅꯈ꯭ꯔꯕ ꯃꯤꯑꯣꯏ ꯑꯗꯨꯒꯤ ꯃꯃꯤꯡ ꯁꯕꯤꯔ ꯆꯧꯙꯔꯤ, ꯆꯍꯤ 23, ꯂꯩꯀꯥꯏ ꯑꯗꯨꯃꯛꯇꯗ ꯂꯩꯃꯤꯟꯅꯕ ꯃꯤꯑꯣꯏꯅꯤ ꯍꯥꯏꯔꯤ꯫ ꯄꯥꯎ ꯑꯁꯤꯅ ꯍꯥꯏ, ꯂꯩꯈꯤꯗ꯭ꯔꯕꯤ ꯑꯥꯔꯖꯤꯅꯥ ꯕꯦꯒꯝ ꯃꯍꯥꯛꯀꯤ ꯃꯅꯥꯎꯅꯨꯄꯤꯁꯤꯡ ꯖꯁꯃꯤꯟ ꯑꯃꯗꯤ ꯔꯨꯕꯤꯅꯥ ꯕꯦꯒꯝꯒ ꯄꯨꯟꯅ ꯀꯥ ꯑꯃꯗ ꯇꯨꯃꯤꯟꯅꯗꯨꯅ ꯂꯩꯔꯤꯉꯩꯗ ꯁꯕꯤꯔ ꯆꯧꯙꯨꯔꯤ ꯌꯥꯎꯅ ꯃꯤꯑꯣꯏ ꯑꯍꯨꯝꯒ ꯂꯣꯏꯅꯅ ꯀꯥ ꯑꯗꯨꯗ ꯄꯣꯠ ꯆꯩ ꯍꯨꯔꯥꯟꯕ ꯆꯪꯂꯛꯈꯤ꯫ ꯃꯇꯝ ꯑꯗꯨꯗ ꯑꯥꯔꯖꯤꯅꯥ ꯕꯦꯒꯝꯅ ꯎꯕꯗꯒꯤ ꯂꯥꯎꯔꯨꯕꯗ ꯃꯍꯥꯛꯄꯨ ꯁꯕꯤꯔ ꯆꯧꯙꯨꯔꯤꯅ ꯃꯉꯛ ꯑꯃꯗꯤ ꯊꯕꯥꯛꯇ ꯊꯥꯡꯅ ꯊꯤꯜꯂꯝꯂꯒ ꯆꯦꯟꯈꯤꯕꯅꯤ ꯍꯥꯏꯔꯤ꯫ ꯊꯧꯗꯣꯛ ꯑꯗꯨꯒꯤ ꯄꯥꯎ ꯊꯪꯅꯕꯗ ꯂꯩꯕ ꯃꯤꯑꯣꯏꯁꯤꯡꯅ ꯇꯥꯕꯗꯒꯤ ꯊꯣꯛꯅꯔꯛꯈꯤ, ꯂꯣꯏꯅꯅ ꯁꯕꯤꯔ ꯆꯧꯙꯨꯔꯤꯕꯨ ꯐꯥꯈꯤ꯫ ꯑꯗꯨꯝ ꯑꯣꯏꯅꯃꯛ, ꯑꯥꯔꯖꯅꯥ ꯕꯦꯒꯝ ꯁꯣꯛꯄꯅ ꯃꯔꯝ ꯑꯣꯏꯗꯨꯅ ꯂꯩꯈꯤꯗ꯭ꯔꯦ ꯍꯥꯏꯔꯤ꯫ ꯊꯧꯗꯣꯛ ꯑꯗꯨꯒꯤ ꯄꯥꯎ ꯇꯥꯕꯗꯒꯤ ꯖꯣꯏꯄꯨꯔ ꯄꯨꯂꯤꯁ ꯁ꯭ꯇꯦꯁꯟꯒꯤ ꯇꯤꯝ ꯑꯃ ꯃꯐꯝ ꯑꯗꯨꯗ ꯂꯥꯛꯇꯨꯅ ꯌꯦꯡꯁꯤꯟꯈꯤꯕꯒ ꯂꯣꯏꯅꯅ ꯁꯥꯕꯤꯔ ꯆꯧꯙꯨꯔꯤ ꯐꯥꯈꯤꯕꯒ ꯂꯣꯏꯅꯅ ꯃꯤꯍꯥꯠ ꯑꯗꯨꯗ ꯁꯤꯖꯤꯟꯅꯕ ꯏ ꯇꯩꯔꯕ ꯊꯥꯡ ꯄꯨꯂꯤꯁꯅ ꯂꯧꯈꯠꯈꯤ꯫ ꯂꯣꯏꯅꯅ ꯅꯤꯡꯊꯧꯀꯥꯕ ꯅꯨꯃꯤꯠꯇ ꯑꯌꯨꯛꯇ ꯂꯈꯤꯄꯨꯔ ꯀꯣ ꯗꯤꯁꯇ꯭ꯔꯤꯛ ꯄꯨꯂꯤꯁ ꯑꯣꯐꯤꯁꯤꯌꯦꯜ ꯄ꯭ꯔꯤꯊꯤꯕꯤ ꯔꯥꯖ ꯔꯥꯖ ꯈꯅꯥ ꯑꯃꯗꯤ ꯐꯣꯔꯦꯟꯁꯤꯛ ꯇꯤꯝ ꯃꯐꯝ ꯑꯗꯨꯗ ꯂꯥꯛꯇꯨꯅ ꯀ꯭ꯔꯥꯏꯝ ꯁꯤꯟ ꯑꯗꯨꯒꯤ ꯏꯟꯚꯦꯁꯇꯤꯒꯦꯁꯟꯁꯤꯡ, ꯏꯚꯤꯗꯦꯟꯁꯁꯤꯡ ꯈꯣꯝꯖꯤꯟꯈꯤ꯫ ꯐꯥꯔꯕ ꯁꯥꯕꯤꯔ ꯆꯧꯙꯨꯔꯤ ꯋꯥꯍꯪ ꯄꯥꯎꯍꯪ ꯆꯠꯊꯕꯗ ꯑꯦꯇꯦꯛ ꯑꯗꯨꯗ ꯑꯇꯣꯞꯄ ꯃꯤꯑꯣꯏ ꯑꯅꯤ ꯑꯃꯁꯨ ꯌꯥꯎꯏ ꯍꯥꯏꯕ ꯈꯪꯕ ꯉꯝꯂꯦ꯫ ꯀꯦꯁ ꯑꯁꯤ ꯄꯨꯂꯤꯁꯅ ꯊꯤꯖꯤꯟꯕꯒꯤ ꯊꯕꯛ ꯆꯠꯊꯔꯤꯕꯅ ꯃꯤꯑꯣꯏ ꯑꯅꯤ ꯑꯗꯨꯒꯤ ꯃꯃꯤꯡ ꯑꯃꯗꯤ ꯂꯩꯐꯝ ꯍꯧꯖꯤꯛ ꯐꯣꯡꯗꯣꯛꯄ ꯂꯩꯇ꯭ꯔꯤ꯫ ꯄꯨꯂꯤꯁꯅ ꯆꯠꯊꯈꯤꯕ ꯊꯤꯖꯤꯟꯕꯒꯤ ꯊꯕꯛꯇ ꯐꯪꯕ ꯔꯤꯄꯣꯔꯠꯀꯤ ꯃꯇꯨꯡ ꯏꯟꯅꯗꯤ ꯃꯤꯍꯥꯠ ꯑꯗꯨ ꯂꯩꯈꯤꯗ꯭ꯔꯕꯤ ꯑꯥꯔꯖꯅꯥ ꯕꯦꯒꯝꯗ ꯅꯨꯡꯁꯤ ꯍꯥꯏꯅ ꯐꯣꯡꯗꯣꯛꯄꯗ ꯌꯥꯔꯛꯇꯕꯗꯒꯤ ꯆꯠꯊꯈꯤꯕ ꯑꯣꯏꯒꯗ꯭ꯔꯥ ꯍꯥꯏꯕꯒꯤ ꯊꯥꯖꯕꯁꯨ ꯂꯩ ꯍꯥꯏꯔꯤ꯫ ꯕꯤꯔꯦꯟꯒꯤ ꯑꯣꯗꯤꯑꯣ ꯇꯦꯞ ꯀꯣꯔꯠꯅ ꯄꯦꯟꯗꯕ ꯐꯣꯡꯗꯣꯛꯈ꯭ꯔꯦ꯫ ꯃꯅꯤꯄꯨꯔꯒꯤ ꯆꯤꯐ ꯃꯤꯅꯤꯁꯇꯔ ꯑꯣꯏꯔꯝꯕ ꯑꯦꯟ ꯕꯤꯔꯦꯟꯒꯤꯅꯤ ꯍꯥꯏꯕ ꯑꯣꯗꯤꯑꯣ ꯇꯦꯞꯀꯤ ꯃꯇꯥꯡꯗ ꯁꯦꯟꯇ꯭ꯔꯦꯜ ꯐꯣꯔꯦꯟꯁꯤꯛ ꯁꯥꯏꯟꯁ ꯂꯦꯕꯣꯔꯦꯇꯔꯤ, CFSLꯅ ꯂꯧꯈꯠꯂꯛꯄ ꯊꯧꯔꯥꯡꯕꯨ ꯁꯨꯄ꯭ꯔꯤꯝ ꯀꯣꯔꯠꯅ ꯄꯦꯟꯗꯕ ꯐꯣꯡꯗꯣꯛꯈ꯭ꯔꯦ꯫ ꯖꯁꯇꯤꯁ ꯁꯟꯖꯣꯏ ꯀꯨꯃꯥꯔ ꯑꯃꯁꯨꯡ ꯖꯁꯇꯤꯁ ꯁꯇꯤꯁ ꯆꯟꯗ꯭ꯔ ꯁꯔꯃꯒꯤ ꯕꯦꯟꯆꯅ ꯍꯥꯏꯈꯤ, ꯀꯣꯔꯠꯅ ꯄꯤꯈꯤꯕ ꯌꯥꯊꯪꯒꯤ ꯑꯣꯟꯅ ꯇꯩꯅꯕ ꯃꯑꯣꯡꯗ CFSLꯅ ꯑꯣꯗꯤꯑꯣ ꯇꯦꯞꯀꯤ ꯈꯣꯟꯖꯦꯜ ꯑꯗꯨꯒꯤ ꯑꯆꯨꯝ ꯑꯔꯥꯟ ꯈꯪꯗꯣꯛꯅꯕ ꯑꯣꯏꯅ ꯍꯣꯠꯅꯗꯨꯅ ꯂꯩꯔꯦ꯫ ꯕꯤꯔꯦꯟꯒꯤ ꯃꯆꯥꯅꯨꯄꯤꯅ ꯀꯦꯁ ꯑꯁꯤꯗ ꯃꯍꯥꯛꯁꯨ ꯌꯥꯎꯖꯒꯦ ꯍꯥꯏꯅ ꯐꯥꯏꯜ ꯇꯧꯔꯛꯈꯤꯕ ꯑꯦꯄ꯭ꯂꯤꯀꯦꯁꯟ ꯑꯃ ꯕꯦꯟꯆ ꯑꯁꯤꯅ ꯌꯥꯈꯤꯗꯦ꯫ ꯀꯨꯀꯤ ꯑꯣꯔꯒꯅꯥꯏꯖꯦꯁꯟ ꯐꯣꯔ ꯍ꯭ꯌꯨꯃꯦꯟ ꯔꯥꯏꯠꯁꯀꯤ ꯃꯥꯏꯀꯩꯗ ꯂꯦꯞꯈꯤꯕ ꯄ꯭ꯔꯁꯥꯟ ꯚꯨꯁꯟꯅ SIT ꯑꯃꯗ ꯀꯦꯁ ꯑꯁꯤ ꯃꯄꯨꯡ ꯐꯥꯅ ꯊꯤꯒꯠꯍꯟꯒꯗꯕꯅꯤ ꯍꯥꯏꯅ ꯇꯛꯁꯤꯟꯈꯤ꯫ PMBPRJ ꯄꯣꯔꯇꯦꯜꯗ ꯑꯣꯟꯂꯥꯏꯟ ꯔꯦꯖꯤꯁꯇ꯭ꯔꯦꯁꯟ ꯇꯧꯕ ꯍꯧꯈ꯭ꯔꯦ꯫ ꯄ꯭ꯔꯙꯥꯟ ꯃꯟꯇ꯭ꯔꯤ ꯚꯤꯛꯁꯤꯠ ꯚꯥꯔꯠ ꯔꯣꯖꯒꯥꯔ ꯌꯣꯖꯅꯥ, PMBPRJ ꯄꯣꯔꯇꯦꯜꯗ ꯑꯣꯟꯂꯥꯏꯟ ꯔꯦꯖꯤꯁꯇ꯭ꯔꯦꯁꯟ ꯇꯧꯕ ꯍꯧꯈ꯭ꯔꯦ꯫ ꯊꯧꯔꯥꯡ ꯑꯁꯤꯒꯤ ꯃꯈꯥꯗ ꯅꯧꯅ ꯊꯕꯛ ꯆꯪꯂꯛꯄ ꯅꯍꯥꯁꯤꯡꯗ ꯁ꯭ꯇꯦꯠꯃꯦꯟꯠ ꯑꯅꯤ ꯊꯣꯛꯅ ꯂꯨꯄꯥ 15,000 ꯄꯤꯕ ꯑꯃꯁꯨꯡ ꯈꯨꯗꯣꯡꯆꯥꯕ ꯄꯤꯕ ꯐꯪꯍꯟꯅꯕ ꯏꯝꯄ꯭ꯂꯣꯌꯤꯁꯤꯡꯒꯤ ꯈꯨꯠꯊꯥꯡꯗ ꯊꯕꯛ ꯇꯧꯔꯤꯕ ꯅꯍꯥꯁꯤꯡꯗ ꯊꯥꯗ ꯂꯨꯄꯥ 3,000 ꯐꯪꯍꯜꯂꯒꯅꯤ ꯍꯥꯏꯔꯤ꯫ ꯁ꯭ꯀꯤꯝ ꯑꯁꯤ ꯍꯟꯗꯛ ꯗꯤꯜꯂꯤꯒꯤ ꯂꯥꯜ ꯀꯤꯂꯥꯗ ꯄꯥꯡꯊꯣꯛꯈꯤꯕ ꯚꯥꯔꯠꯀꯤ ꯅꯤꯡꯇꯝ ꯅꯨꯃꯤꯠ ꯄꯥꯂꯟ ꯊꯧꯔꯝꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯎꯊꯣꯛꯈꯤꯕꯅꯤ꯫ ꯂꯤꯡꯛ ꯏꯟꯁꯦꯟꯇꯤꯚ ꯁ꯭ꯀꯤꯝꯅ ꯂꯥꯛꯂꯤꯕ ꯆꯍꯤ 2 ꯑꯁꯤꯒꯤ ꯃꯅꯨꯡꯗ ꯂꯩꯕꯥꯛ ꯑꯁꯤꯗ ꯅꯧꯅ ꯊꯕꯛ ꯀꯣꯇꯤ 3.5 ꯐꯪꯍꯟꯅꯕ ꯄꯥꯟꯗꯝ ꯊꯝꯂꯤ꯫ ꯁ꯭ꯀꯤꯝ ꯑꯁꯤꯒꯤ ꯆꯍꯤ ꯑꯁꯤꯒꯤ ꯑꯣꯒꯁ ꯊꯥꯗꯒꯤ ꯂꯩꯕꯥꯛ ꯑꯁꯤꯒꯤ ꯃꯦꯅꯨꯐꯦꯛꯆꯔꯤꯡ ꯁꯦꯛꯇꯔꯗ ꯑꯈꯟꯅꯕ ꯃꯤꯠꯌꯦꯡ ꯊꯝꯗꯨꯅ ꯁꯦꯛꯇꯔ ꯈꯨꯗꯤꯡꯃꯛꯇ ꯍꯦꯟꯅ ꯊꯕꯛ ꯄꯤꯕ ꯑꯃꯁꯨꯡ ꯁꯣꯁꯤꯌꯦꯜ ꯁꯦꯀ꯭ꯌꯨꯔꯤꯇꯤ ꯍꯦꯟꯒꯠꯍꯟꯅꯕ ꯄꯥꯟꯗꯝ ꯊꯝꯂꯤ ꯍꯥꯏꯔꯤ꯫ ꯆꯦꯅꯦꯜ ꯑꯁꯤꯗꯒꯤ ꯃꯤꯠ ꯅꯥꯀꯣꯡ ꯑꯣꯏ ꯀꯥꯟꯅꯩ ꯈꯟꯕꯤꯔꯒꯗꯤ ꯑꯗꯣꯝꯅ ꯁꯕꯁꯀ꯭ꯔꯥꯏꯕ, ꯂꯥꯏꯛ ꯑꯃꯗꯤ ꯁꯤꯌꯔ ꯇꯧꯕꯤꯔꯝꯃꯨ꯫